ꯀꯨꯏꯗ꯭ꯔꯤ ꯍꯥꯏꯅ ꯂꯧꯖꯩ꯫ ꯑꯗꯨꯒ ꯑꯩꯈꯣꯏꯒꯤ ꯋꯥꯔꯜ ꯏꯟꯚꯥꯏꯔꯟꯃꯦꯟ ꯗꯦꯒꯨꯝꯕ ꯄꯥꯡꯊꯣꯛꯄꯗꯤ ꯈꯔ ꯃꯥꯡꯖꯤꯟ ꯊꯥꯅ ꯄꯥꯡꯊꯣꯛꯄ ꯄꯥꯡꯊꯣꯛꯄꯁꯨ ꯌꯥꯎꯖꯩ꯫ ꯑꯗꯨꯒ ꯑꯃꯨꯛꯁꯨ ꯌꯥꯝ ꯏꯝꯄꯣꯔꯇꯦꯟ ꯑꯣꯏꯕꯁꯤ ꯑꯩꯈꯣꯏ ꯃꯅꯤꯄꯨꯔꯗ ꯄꯥꯡꯊꯣꯛꯅꯔꯦ ꯍꯥꯏꯔꯤꯕꯁꯤ ꯐꯦꯕ꯭ꯔꯨꯋꯥꯔꯤꯒꯤ ꯇꯥꯔꯤꯛ 2ꯁꯤ International Day for Preservation of Wetland Dayꯅꯤ꯫ ꯑꯗꯨꯅ ꯃꯁꯤꯁꯨ ꯌꯥꯝ ꯏꯝꯄꯣꯔꯇꯦꯟ ꯑꯣꯏꯕ ꯍꯥꯏꯇꯥꯔꯦ꯫ ꯁꯨꯃꯥꯏꯅ ꯌꯥꯝ ꯏꯝꯄꯣꯔꯇꯦꯟ ꯑꯣꯏꯔꯕ ꯏꯟꯇꯔꯅꯦꯁꯅꯦꯜ ꯗꯦ ꯇꯥꯕꯁꯤꯡ, ꯑꯗꯩ ꯅꯦꯁꯅꯦꯜ ꯗꯦ ꯇꯥꯕꯁꯤꯡꯁꯤꯗ ꯑꯩꯈꯣꯏꯒꯤ ꯍꯧꯒꯠꯂꯛꯂꯤꯕ ꯃꯔꯨꯑꯣꯏꯅ ꯁꯥꯇ꯭ꯔ ꯁꯥꯇ꯭ꯔꯤꯁꯤꯡꯗ, ꯌꯨꯠ ꯑꯣꯏꯔꯤꯕ ꯅꯍꯥꯔꯣꯜꯁꯤꯡꯁꯤꯗ ꯃꯦꯁꯦꯖ ꯄꯤꯕ, ꯑꯥꯏꯗꯤꯌꯥ ꯄꯤꯕ ꯍꯥꯏꯕꯁꯤ ꯌꯥꯝ ꯇꯉꯥꯏ ꯐꯗꯕꯅꯤ꯫ ꯑꯦꯋꯦꯔꯅꯦꯁ ꯑꯃ ꯌꯥꯎꯔꯕ ꯃꯇꯨꯡꯗꯅꯦ ꯑꯩꯈꯣꯏ ꯑꯦꯛꯁꯟ ꯂꯥꯛꯀꯗꯣꯏꯁꯦ꯫ ꯋꯤꯗꯥꯎꯠ ꯑꯦꯛꯁꯟ ꯇꯧꯗ꯭ꯔꯤꯉꯩ ꯃꯃꯥꯡꯗ ꯑꯦꯋꯦꯔꯅꯦꯁ ꯄꯤꯕ ꯍꯥꯏꯕꯁꯤ ꯌꯥꯝꯅ ꯚꯦꯔꯤ ꯚꯦꯔꯤ ꯏꯝꯄꯣꯔꯇꯦꯟ꯫ ꯑꯗꯨꯅ ꯍꯧꯒꯠꯂꯛꯂꯤꯕ ꯑꯉꯥꯡꯁꯤꯡ ꯃꯔꯨꯑꯣꯏꯅ ꯑꯩꯈꯣꯏꯅ ꯑꯦꯝꯐꯁꯥꯏꯖ ꯄꯤꯖꯅꯤꯡꯉꯤ꯫ ꯏꯟꯇꯔꯅꯦꯁꯅꯦꯜ ꯋꯦꯠꯂꯦꯟ ꯗꯦꯁꯤꯒ ꯃꯔꯤ ꯂꯩꯅꯅ ꯑꯩꯅ ꯅꯣꯡꯃ ꯋꯦꯠꯂꯦꯟ ꯗꯦ ꯃꯔꯤ ꯂꯩꯅꯕ ꯍꯥꯏꯕꯗꯤ ꯑꯩꯈꯣꯏꯒꯤ ꯂꯣꯛꯇꯥꯛ ꯂꯦꯛꯁꯤ ꯑꯩꯈꯣꯏꯒꯤ ꯔꯥꯝꯁꯔ ꯁꯥꯏꯠꯀꯤ ꯃꯅꯨꯡ ꯆꯟꯈ꯭ꯔꯕꯅꯤ ꯑꯩꯈꯣꯏ ꯂꯣꯛꯇꯥꯛ ꯂꯦꯛꯁꯦ꯫ ꯃꯇꯝ ꯑꯃꯗ ꯑꯩꯅ ꯑꯉꯥꯡꯁꯤꯡꯒꯤ ꯄ꯭ꯔꯣꯖꯦꯛ ꯃꯆꯥ ꯑꯃꯈꯛ ꯂꯧꯖꯔꯝꯃꯦ, ꯑꯩꯈꯣꯏ ꯑꯞ ꯇꯨ 12 ꯀ꯭ꯂꯥꯁ ꯐꯥꯎꯉꯩ꯫ ꯃꯗꯨ UKꯒꯤ ꯗꯥꯔꯋꯤꯟ ꯏꯟꯁꯇꯤꯇ꯭ꯌꯨꯠ ꯁ꯭ꯇꯗꯤꯁ ꯀꯥꯎꯟꯁꯤꯜꯒꯤ ꯄ꯭ꯔꯣꯐꯦꯁꯔ ꯖꯦꯝꯁ ꯋꯤꯟꯁꯝ ꯍꯥꯏꯅ ꯄꯤꯕ ꯄ꯭ꯔꯣꯖꯦꯛꯁꯦ꯫ ꯑꯉꯥꯡꯁꯤꯡꯁꯤꯗ ꯑꯩꯈꯣꯏ ꯁꯤꯒꯨꯝꯕꯒꯤ ꯀ꯭ꯂꯥꯏꯃꯦꯠ ꯆꯦꯟꯖ ꯑꯣꯏꯕ ꯌꯥꯏ, ꯏꯟꯚꯥꯏꯔꯟꯃꯦꯟꯇꯦꯜ ꯏꯁꯨ ꯑꯣꯏꯕ ꯌꯥꯏ, ꯕꯥꯏꯑꯣꯗꯥꯏꯚꯔꯁꯤꯇꯤ ꯏꯁꯨ ꯑꯣꯏꯕ ꯌꯥꯏ, ꯅꯠꯇ꯭ꯔꯒ ꯋꯦꯠꯂꯦꯟꯒꯤ ꯑꯣꯏꯕ ꯌꯥꯏ, ꯃꯌꯥꯝꯁꯤꯡꯁꯤꯗ ꯃꯔꯨꯑꯣꯏꯅ ꯃꯦꯟꯂꯤ ꯏꯟꯚꯥꯏꯔꯟꯃꯦꯟꯠ ꯑꯦꯟ ꯕꯥꯏꯑꯣꯗꯥꯏꯚꯔꯁꯤꯇꯤ ꯔꯤꯂꯦꯇꯦꯗ ꯏꯁꯨꯁꯤꯡꯁꯤꯗ ꯑꯉꯥꯡꯁꯤꯡꯗ ꯇ꯭ꯔꯦꯅꯤꯡ ꯑꯃ ꯄꯤꯅꯅꯕ ꯃꯗꯨꯒꯤ ꯃꯦꯊꯠꯇꯨ ꯌꯥꯝ ꯐꯖꯩ꯫ ꯃꯣꯏꯒꯤ UKꯒꯤ ꯃꯦꯊꯠ ꯃꯌꯥꯝ ꯑꯃ ꯄꯨꯔꯛꯑꯦ, ꯆꯥꯔꯠ ꯁꯤꯁꯇꯦꯝꯗꯒꯤ, ꯍꯥꯏꯗꯤ ꯁꯔꯚꯦꯒꯤ ꯇꯧꯕ, ꯑꯉꯥꯡꯁꯤꯡ ꯃꯁꯛ ꯇꯥꯛꯑ ꯇꯥꯛꯑꯒ ꯄ꯭ꯔꯤꯊꯤꯕꯤꯗ ꯂꯩꯕ ꯁ꯭ꯄꯦꯁꯤꯁꯁꯤꯡ, ꯄꯥꯝꯕꯤ ꯑꯣꯏꯔꯣ, ꯎꯌꯥ ꯑꯣꯏꯔꯣ, ꯇꯤꯟ ꯀꯧꯁꯤꯡ ꯑꯣꯏꯔꯣ, ꯂꯣꯏꯅꯃꯛꯁꯦ ꯁ꯭ꯇ꯭ꯔꯥꯟ ꯚꯦꯔꯤ ꯏꯝꯄꯣꯔꯇꯦꯟ꯫ ꯑꯩꯈꯣꯏꯒꯤ ꯃꯤꯔꯥꯡꯒꯤ ꯃꯈꯣꯡꯗ ꯂꯩꯕ ꯁ꯭ꯇ꯭ꯔꯥꯟ ꯑꯃꯁꯦ ꯍꯦꯛ ꯃꯇꯦꯛ ꯑꯃ ꯂꯧꯊꯣꯛꯄ ꯃꯇꯝꯗ ꯃꯥꯒꯤ ꯁ꯭ꯇ꯭ꯔꯦꯡꯁꯦ ꯍꯟꯊꯒꯅꯦꯕ꯫ ꯑꯗꯨꯃꯥꯏꯅ ꯇꯧꯔꯒ ꯏꯆ ꯁ꯭ꯇ꯭ꯔꯥꯟꯁꯤꯅ ꯏꯝꯄꯣꯔꯇꯦꯟ ꯑꯣꯏꯕ ꯁꯨꯃꯥꯏꯅ ꯏꯆ ꯑꯩꯈꯣꯏꯒꯤ ꯗꯥꯏꯚꯔꯁꯤꯇꯤꯁꯦ, ꯄꯥꯝꯕꯤ ꯑꯣꯏꯔꯣ, ꯁꯥ ꯉꯥ ꯑꯣꯏꯔꯣ, ꯎꯆꯦꯛ ꯋꯥꯌꯥ ꯑꯣꯏꯔꯣ, ꯃꯃꯤꯡ ꯊꯣꯟꯗ꯭ꯔꯤꯐꯥꯎꯗ ꯈꯪꯗ꯭ꯔꯤꯕ ꯁ꯭ꯄꯦꯁꯤꯁ ꯑꯃꯐꯥꯎ ꯃꯁꯤ ꯃꯥꯡꯍꯟꯗꯕꯅ ꯌꯥꯝꯅ ꯏꯝꯄꯣꯔꯇꯦꯟ ꯑꯣꯏ ꯍꯥꯏꯕꯁꯤ ꯃꯦꯁꯦꯖ ꯄꯤꯕ ꯑꯗꯨꯒꯨꯝꯕ ꯄ꯭ꯔꯣꯒ꯭ꯔꯥꯝ ꯑꯃꯅꯦ꯫ ꯑꯗꯨꯅ ꯄꯩꯁꯥꯗꯤ ꯌꯥꯝ ꯄꯤꯛꯄꯅꯤꯅ ꯑꯉꯥꯡꯁꯤꯡꯁꯦ ꯑꯩꯈꯣꯏꯒꯤ ꯁ꯭ꯀꯨꯜ ꯁ꯭ꯀꯨꯜꯁꯦ ꯆꯠꯂꯒ ꯒ꯭ꯔꯨꯞ ꯒ꯭ꯔꯨꯞ ꯑꯩꯈꯣꯏꯒꯤ ꯗꯤꯁꯇ꯭ꯔꯤꯛ ꯋꯥꯏꯁ ꯍꯥꯏꯇꯥꯔꯦ, ꯑꯩꯈꯣꯏ ꯀ꯭ꯂꯕ ꯀ꯭ꯂꯕ ꯆꯠꯂꯒ ꯄꯨꯜꯂ ꯄꯨꯜꯂꯒ ꯑꯉꯥꯡꯁꯤꯡꯁꯦ ꯑꯩꯈꯣꯏꯅ ꯇ꯭ꯔꯦꯅꯤꯡ ꯄꯤꯔꯒ ꯃꯔꯨ ꯑꯣꯏꯕ ꯃꯦꯟ ꯕꯖꯥꯔꯁꯤꯡ ꯑꯁꯤ ꯀꯛꯆꯤꯡ ꯕꯖꯥꯔ, ꯊꯧꯕꯥꯜ ꯕꯖꯥꯔ, ꯄꯣꯏꯔꯩ ꯀꯝꯄꯤꯇꯤꯁꯟ ꯃꯣꯏꯔꯥꯡ ꯕꯖꯥꯔ ꯍꯥꯏꯅ ꯇꯧꯕ ꯁꯤꯒꯤ ꯚꯦꯂꯤ ꯑꯦꯔꯤꯌꯥꯁꯦ ꯂꯣꯛꯇꯥꯛ ꯂꯦꯛꯇ ꯆꯠꯂꯒ ꯆꯤꯡꯗ ꯀꯥꯔ ꯆꯠꯄ ꯈꯣꯠꯄꯒꯤ ꯌꯥꯎꯗꯕꯅꯤꯅ ꯕꯖꯥꯔꯗ ꯐꯪꯕ ꯁꯤꯒꯤ ꯗꯥꯏꯚꯔꯁꯤꯇꯤ ꯃꯌꯥꯝꯁꯦ ꯗꯤꯁꯇꯔꯕ ꯇꯧꯋꯤ꯫ ꯃꯗꯨ ꯌꯥꯝ ꯐꯖꯕ ꯑꯃ, ꯑꯃ ꯌꯥꯝ ꯑꯩꯉꯣꯟꯗ ꯌꯥꯝ ꯄꯦꯟꯈꯤꯕ ꯍꯥꯏꯇꯥꯔꯦ꯫ ꯃꯗꯨꯗ ꯑꯩꯅ ꯄꯟꯖꯔꯤꯕꯒꯤ ꯃꯔꯝ ꯀꯔꯤ ꯍꯥꯏ ꯇꯥꯔꯗꯤ, ꯂꯣꯛꯇꯥꯛ ꯂꯦꯛꯁꯤ ꯌꯥꯎꯋꯦ꯫ ꯃꯣꯏꯔꯥꯡꯒꯤ ꯕꯖꯥꯔꯒꯤ ꯁꯤ ꯎꯠꯄ ꯃꯇꯝꯗ ꯑꯩꯈꯣꯏꯅ ꯍꯟꯖꯤꯜꯂꯒ ꯊꯥꯡꯒꯒꯤ, ꯀꯩꯅꯣꯗꯒꯤ, ꯑꯩꯈꯣꯏꯒꯤ ꯁꯦꯟꯗ꯭ꯔꯥꯗꯒꯤ ꯌꯥꯝ ꯐꯖꯕ ꯑꯩꯈꯣꯏ ꯂꯣꯛꯇꯥꯛꯀꯤ ꯄꯤꯛꯆꯔ ꯑꯃ ꯍꯥꯞꯆꯤꯟꯈꯤꯕꯅꯤ꯫ ꯃꯅꯤꯄꯨꯔ ꯌꯥꯝ ꯐꯖꯕ ꯋꯦꯠꯂꯦꯟ ꯑꯃ ꯂꯩ꯫ ꯊꯥꯔꯨꯕꯅꯤ꯫ ꯄ꯭ꯔꯣꯖꯦꯛ ꯄꯩꯁꯥ ꯌꯥꯎꯈ꯭ꯔꯦ꯫ ꯃꯗꯨ ꯑꯣꯏꯕꯗ ꯄ꯭ꯔꯣꯐꯦꯁꯔ ꯖꯦꯝꯁ ꯍꯦꯛꯇ ꯉꯛꯈ꯭ꯔꯕ, ꯌꯥꯝꯅ ꯄꯦꯟꯃꯟꯈꯤꯕ ꯃꯥꯅ꯫ ꯗꯥꯛꯇꯔ ꯔꯥꯖꯃꯣꯍꯟ, ꯑꯩ ꯅꯈꯣꯏꯒꯤ ꯂꯣꯛꯇꯥꯛ ꯂꯦꯛ ꯌꯦꯡꯕ ꯂꯥꯛꯀꯅꯤ꯫ ꯂꯥꯛꯁꯨ ꯂꯥꯛꯇꯣꯔꯦ꯫ ꯃꯇꯝꯗꯨ ꯏꯔꯥꯡ ꯐꯠꯇꯕ ꯃꯇꯝ ꯑꯃ ꯑꯣꯏ꯫ ꯑꯩꯈꯣꯏꯒꯤ ꯃꯃꯥ ꯁꯦꯟꯗ꯭ꯔꯥꯗ ꯃꯗꯨꯗ ꯃꯥꯅ ꯂꯥꯛꯄ ꯃꯇꯝꯗ ꯂꯣ ꯑꯦꯟ ꯑꯣꯔꯗꯔꯁꯤ ꯑꯁꯨꯛꯀꯤ ꯃꯇꯤꯛ ꯃꯅꯤꯄꯨꯔꯗ ꯃꯄꯥꯟꯗꯒꯤ ꯂꯥꯛꯄ ꯀꯥꯡꯕꯨꯁꯤꯡ ꯑꯁꯤ ꯌꯥꯔꯤꯃꯈꯩ ꯆꯪꯍꯟꯗꯕ ꯃꯇꯝꯗ ꯌꯥꯝ ꯂꯥꯞꯅ ꯂꯥꯞꯅ ꯀꯩꯅꯣ ꯇꯧꯕ ꯍꯥꯏꯕꯒꯤ ꯃꯑꯣꯡ ꯂꯩ꯫ ꯑꯗꯣ ꯃꯥꯁꯤ ꯄꯩꯁꯥ ꯇꯥꯟꯕ ꯌꯥꯝ ꯋꯥꯔꯦ꯫ ꯁꯝꯍꯥꯎ ꯃꯥ ꯃꯦꯅꯦꯖ ꯇꯧꯔꯦ, ꯌꯥꯝ ꯋꯥꯅ ꯃꯅꯤꯄꯨꯔ ꯌꯧꯔꯛꯈꯤ꯫ ꯑꯗ ꯏꯚꯟ ꯃꯅꯤꯄꯨꯔ ꯌꯧꯔꯕ ꯃꯇꯨꯡꯗ ꯐꯥꯎꯗ ꯂꯣꯛꯇꯥꯛ ꯌꯥꯝꯅ ꯆꯦꯛꯁꯤꯟꯅ ꯇꯧꯕꯅꯤ ꯀꯥꯏꯅ ꯇꯧꯔꯒ ꯑꯩꯅ ꯇꯥꯃꯣ ꯁꯨꯁꯤꯜ ꯀꯨꯃꯥꯔꯒꯤ ꯃꯇꯦꯡ ꯂꯧꯔꯒ ꯑꯩ ꯏꯁꯥꯃꯛ ꯌꯥꯎꯅ ꯑꯩꯈꯣꯏ ꯂꯣꯛꯇꯥꯛꯇ ꯌꯦꯡꯉꯦ, ꯃꯊꯛꯇꯒꯤ ꯁꯦꯟꯗ꯭ꯔꯥꯗꯒꯤ꯫ ꯃꯗꯨ ꯌꯦꯡꯕ ꯃꯇꯝꯗ ꯄ꯭ꯔꯣꯐꯦꯁꯔ ꯖꯦꯝꯁ ꯍꯦꯛꯇ ꯃꯗꯨ ꯃꯥ ꯁꯨꯃꯥꯏꯅ ꯇꯧꯔꯦ꯫ ꯗꯥꯛꯇꯔ ꯔꯥꯖꯃꯣꯍꯟ ꯇꯧꯔꯦ, ꯀꯩꯅꯣ ꯍꯥꯏ, "You see, your Loktak Lake, Loktak Lake, very unique in the whole Southeast Asia." ꯑꯩ ꯃꯐꯝ ꯆꯠꯂ ꯌꯦꯡꯕ ꯃꯇꯝꯗ ꯁꯨꯃꯥꯏꯅ ꯐꯖꯕ ꯂꯦꯛ ꯑꯃꯠꯇ ꯂꯩꯇꯦ꯫ ꯃꯣꯏꯒꯤ ꯐ꯭ꯔꯦꯁ ꯋꯥꯇꯔ ꯑꯣꯏꯕ ꯑꯁꯤꯒꯨꯝꯕ ꯂꯦꯛꯁꯦ ꯌꯥꯝꯅ ꯇꯥꯡꯉꯤ꯫ ꯑꯗꯨ ꯃꯁꯤ ꯅꯈꯣꯏ ꯀꯌꯥ ꯂꯧꯗꯕ ꯃꯥꯜꯂꯤ꯫ ꯌꯦꯡꯕ ꯐꯤꯕꯝ ꯐꯖꯩ꯫ ꯑꯗꯨ ꯅꯦꯆꯔꯦꯜ ꯐꯤꯕꯝ ꯒꯤꯐ ꯇꯧꯕ ꯑꯃꯅꯤ, ꯗꯥꯏꯃꯟꯒꯨꯝꯕꯅꯤ꯫ ꯑꯗꯨ ꯅꯈꯣꯏ ꯁꯤ ꯊꯧꯁꯥꯗꯕ ꯃꯥꯜꯂꯤ꯫ ꯑꯗꯨꯅ ꯌꯥꯔꯒꯗꯤ ꯃꯁꯤ ꯈꯔ ꯀꯤꯌꯔ ꯂꯧꯕ ꯐꯩ꯫ ꯇꯨꯡꯒꯤ ꯖꯦꯅꯦꯔꯦꯁꯟꯁꯤꯗ ꯁꯁꯇꯦꯅꯦꯕꯜ ꯑꯣꯏꯅ ꯃꯁꯤ ꯄꯨꯔꯛꯅꯕꯒꯤꯗꯃꯛꯇ ꯂꯣꯛꯇꯥꯛ ꯂꯦꯛꯅ ꯂꯧꯒꯗꯕ ꯊꯧꯑꯣꯡꯁꯦ ꯈꯔ ꯐꯖꯅ ꯃꯈꯨꯠ ꯊꯥꯕ ꯐꯩ ꯍꯥꯏꯅ ꯍꯥꯏ꯫ ꯐꯥꯒꯤꯕꯨ ꯇꯧꯏ꯫ Dr. Rajmohan, if I would take this Loktak Lake to UK or Washington DC or Switzerland, We may be able to earn billions and billions of dollars per year through ecotourism. ꯃꯥꯅ ꯐꯥꯒꯤ ꯑꯣꯏꯅ ꯑꯩꯉꯣꯟꯗ ꯍꯥꯏꯌꯦꯕ꯫ ꯋꯥꯁꯤꯡꯇꯟ ꯌꯨꯅꯤꯚꯔꯁꯤꯇꯤꯗ ꯍꯥꯏꯁꯦ, ꯋꯥꯁꯤꯡꯇꯟ DCꯗ ꯊꯥꯡꯈ꯭ꯔꯕ, ꯁ꯭ꯋꯤꯖꯔꯂꯦꯟꯗ ꯊꯥꯡꯈ꯭ꯔꯕ, ꯅꯠꯇ꯭ꯔꯒ ꯌꯨꯝ ꯊꯥꯡꯈ꯭ꯔꯒꯗꯤ ꯑꯩꯈꯣꯏꯒꯤ ꯂꯣꯛꯇꯥꯛ ꯍꯥꯏꯒꯗꯕ ꯄꯩꯁꯥꯁꯦ, in terms of dollarꯁꯦ, billions ꯂꯣꯝ ꯇꯥꯟꯕ ꯌꯥꯏ꯫ ꯌꯥꯝꯅ ꯏꯝꯄꯣꯔꯇꯦꯟ ꯑꯣꯏꯁꯨ ꯏꯝꯄꯣꯔꯇꯦꯟ ꯑꯣꯏꯕ ꯗꯥꯏꯃꯦꯟꯁꯟ ꯑꯩꯈꯣꯏꯅ ꯀꯥꯟꯅ ꯑꯣꯏꯅ ꯃꯁꯤ ꯔꯤꯁꯔꯆ ꯇꯧꯒꯗꯕꯅꯤ꯫ ꯃꯁꯤ ꯁꯁꯇꯦꯅꯦꯕꯜ ꯗꯦꯕꯂꯞꯃꯦꯟ ꯂꯥꯛꯅꯕ ꯍꯣꯠꯅꯒꯗꯕꯅꯤ ꯍꯥꯏꯕ ꯃꯦꯁꯦꯖ ꯑꯃ ꯄꯤ꯫ ꯑꯩ ꯌꯥꯝ ꯅꯨꯡꯉꯥꯏꯖꯈꯤꯕ ꯍꯥꯏꯇꯥꯔꯦ ꯃꯥꯒꯤ ꯀꯣꯃꯦꯟꯠ꯫ ꯑꯗꯨꯒꯤ ꯃꯇꯨꯡ ꯇꯥꯕꯗ ꯑꯩꯅ ꯊꯝꯖꯅꯤꯡꯉꯤꯁꯦ, 2009ꯁꯤ ꯌꯥꯝ ꯏꯝꯄꯣꯔꯇꯦꯟ ꯑꯣꯏꯕ, ꯑꯩ ꯇꯧꯕꯗꯤ ꯑꯩ ꯁꯕꯖꯦꯛ ꯃꯦꯇꯔ ꯑꯣꯏꯅ ꯋꯥꯔꯜꯒꯤ ꯑꯩꯈꯣꯏ ꯐꯣꯔꯝ ꯑꯩꯈꯣꯏ ꯕꯦꯟꯆꯃꯥꯔꯛ F11ꯁꯦ, ꯁꯤ ꯀꯟꯐꯔꯦꯟꯁꯁꯤ ꯀꯟꯇ꯭ꯔꯤꯁꯤ ꯍꯣꯡꯉ ꯍꯣꯡꯉ ꯍꯥꯏꯇꯥꯔꯦ꯫ ꯃꯃꯥꯡꯗꯅ ꯑꯩꯈꯣꯏ ꯖꯔꯃꯅꯤ ꯇꯥꯕ, ꯑꯃꯅ ꯖꯔꯃꯅꯤ ꯇꯥꯕ, USA ꯇꯥꯕ, ꯁꯨꯃꯥꯏꯅ ꯍꯣꯡꯉ ꯍꯣꯡꯉ ꯆꯠꯂꯦ꯫ 2009ꯒꯤꯁꯤ ꯖꯔꯃꯅꯤ ꯇꯥꯏ, ꯀꯣꯂꯣꯟ ꯌꯨꯅꯤꯚꯔꯁꯤꯇꯤ꯫ ꯃꯗꯨꯗ ꯑꯩꯅ ꯑꯩꯒꯤ ꯁꯕꯖꯦꯛ ꯃꯦꯇꯔꯗꯨꯒꯤ ꯆꯨꯝꯅꯒꯤ ꯑꯩꯈꯣꯏꯒꯤ ꯁ꯭ꯄꯦꯛꯇ꯭ꯔꯣꯁꯀꯣꯄꯤꯒꯤ ꯑꯗꯨꯒꯤ ꯑꯣꯖꯥꯒꯤ ꯑꯦꯛꯁꯄꯔꯠ ꯑꯣꯏꯕ ꯋꯥꯔꯜ ꯀ꯭ꯂꯥꯁꯀꯤ ꯃꯌꯥꯝ ꯑꯃꯁꯨ ꯊꯦꯡꯅꯕꯒꯤ ꯅꯨꯡꯉꯥꯏꯕꯗꯤ ꯅꯨꯡꯉꯥꯏꯖꯕ ꯁꯕꯖꯦꯛꯀꯤ ꯑꯣꯏꯅ, ꯑꯗꯨ ꯍꯦꯟꯅ ꯑꯩꯉꯣꯟꯗ ꯌꯥꯝ ꯏꯝꯄ꯭ꯔꯦꯁꯤꯞ ꯑꯣꯏꯈꯤꯕ, ꯑꯩꯅ ꯁꯨꯡꯀꯥꯎ ꯀꯥꯎꯗꯕꯁꯤ ꯔꯥꯏꯟ ꯔꯤꯚꯔꯁꯦ ꯌꯥꯝ ꯅꯥꯟꯒꯦ ꯃꯥꯅ ꯉꯁꯥꯏꯒꯤ ꯔꯥꯏꯟ ꯔꯤꯚꯔꯁꯤ ꯀꯌꯥꯃꯨꯛ ꯅꯥꯟꯅ ꯊꯝꯕꯤꯒꯦꯗ, ꯃꯈꯣꯏꯒꯤ ꯏꯚꯟ ꯇꯣꯔꯕꯥꯟꯗꯨꯗ ꯄ꯭ꯂꯥꯁꯇꯤꯛ ꯃꯆꯦꯠ ꯑꯃꯨꯛ ꯇꯥꯕ ꯎꯔꯦ꯫ ꯃꯗꯨꯒꯤ ꯇꯨꯔꯦꯟ ꯈꯣꯡꯕꯥꯟꯁꯤꯗ ꯃꯣꯏꯅ ꯁꯦꯝꯃꯤꯕ ꯑꯩꯈꯣꯏꯒꯤ ꯋꯥꯀꯤꯡ ꯆꯠꯐꯝ, ꯑꯗꯒꯤ ꯁꯥꯏꯀꯜ ꯊꯧꯐꯝꯒꯤ ꯔꯣꯗꯁꯦ ꯇꯣꯉꯥꯟ ꯇꯣꯉꯥꯟꯅ ꯊꯝꯃꯒ ꯅꯥꯟꯅ ꯅꯥꯟꯅ ꯃꯁꯤ ꯇꯧꯔꯤ ꯃꯌꯥꯝꯗꯣ ꯀꯜꯂꯛꯄ ꯍꯥꯏꯇꯥꯔꯦꯀꯣ꯫ ꯌꯥꯝꯅ ꯁꯤꯁꯇꯦꯃꯦꯇꯤꯛ ꯑꯣꯏꯅ꯫ ꯃꯗꯨꯅ ꯉꯁꯥꯏꯒꯤ ꯔꯥꯏꯟ ꯔꯤꯚꯔꯁꯤꯅ ꯕꯣꯟ ꯈꯥꯎꯉꯩꯁꯤ ꯁꯥꯡꯅꯕ ꯃꯐꯝꯁꯤꯗ ꯆꯠꯂꯒꯁꯨ ꯌꯦꯡꯉꯤ, ꯃꯣꯏ ꯖꯍꯥꯖ ꯇꯣꯡꯉꯒ ꯌꯦꯡꯉꯗꯤ ꯑꯩꯈꯣꯏꯒꯤ ꯀ꯭ꯂꯣꯖꯤꯡ ꯗꯦꯁꯤ, ꯚꯦꯂꯦꯗꯤꯛꯇꯣꯔꯤ ꯗꯦꯁꯤ, ꯖꯍꯥꯖ ꯑꯃ ꯋꯥꯏꯔꯒ, ꯑꯗꯒꯤ ꯍꯤ ꯑꯆꯧꯕ ꯑꯃ ꯃꯊꯣꯜ ꯑꯍꯨꯝ ꯋꯥꯏꯔꯒ, ꯃꯁꯤ ꯃꯅꯨꯡꯗ ꯍꯧꯕꯗꯒꯤ ꯁꯨꯝ ꯆꯠꯈ꯭ꯔꯒ, ꯑꯌꯨꯛꯇꯒꯤ ꯆꯠꯈꯤꯕꯗ ꯄ꯭ꯔꯣꯒ꯭ꯔꯥꯝ ꯇꯧꯔ ꯆꯠꯈꯤꯕꯗ ꯕꯣꯟ ꯅꯨꯃꯤꯗꯥꯡ ꯋꯥꯏꯔꯝ꯫ ꯑꯗꯒꯤ ꯉꯥꯏꯍꯥꯛꯇꯪ ꯃꯥꯔꯀꯦꯠꯀꯤ ꯖꯒꯥꯁꯤ ꯌꯦꯡꯉꯕ ꯃꯇꯨꯡꯗ ꯇꯨꯔꯦꯟꯗ ꯑꯃꯨꯛ ꯀꯣꯟꯊꯒꯗꯣꯏꯅꯤ, ꯑꯗꯨꯒ ꯑꯃꯨꯛ ꯚꯦꯂꯦꯗꯤꯛꯇꯣꯔꯤ ꯐꯪꯁꯟ ꯄꯥꯡꯊꯣꯛꯇꯣꯏꯅꯤ꯫ ꯅꯨꯃꯤꯗꯥꯡ ꯄꯨꯡ 10ꯗ ꯑꯃꯨꯛ ꯇꯧꯗꯣꯏꯅꯤ꯫ ꯑꯗꯒꯤꯗꯤ ꯌꯥꯝꯅ ꯏꯝꯄꯣꯔꯇꯦꯟ ꯑꯣꯏ, ꯌꯥꯝꯅ ꯃꯑꯣꯡ ꯇꯥꯅ ꯏꯁꯤꯡꯒꯤ ꯔꯥꯏꯟ ꯔꯤꯚꯔꯒꯤ ꯑꯩꯒꯤ ꯀꯥꯟꯅꯕ ꯏꯟꯚꯥꯏꯔꯟꯃꯦꯟꯠ, ꯏꯚꯟ ꯑꯩꯈꯣꯏ ꯃꯌꯥꯝꯒꯤ ꯃꯄꯥꯟꯗꯒꯤ ꯂꯥꯛꯄ ꯐꯣꯔꯦꯅꯔ ꯃꯌꯥꯝꯁꯤꯡꯁꯤꯒꯤ ꯏꯚꯟ ꯍꯣꯜ ꯃꯅꯨꯡꯗꯁꯨ ꯁꯨꯃꯥꯏꯅ ꯀꯝꯄꯦꯛ ꯑꯃ ꯇꯧꯕꯒꯤ ꯃꯍꯨꯠꯇ ꯌꯥꯝꯅ ꯑꯣꯄꯟ ꯑꯣꯏꯅ ꯉꯁꯥꯏꯒꯤ ꯇꯨꯔꯦꯟ ꯃꯌꯥꯏꯗ ꯐꯪꯁꯟ ꯇꯧꯔꯒ ꯑꯩꯈꯣꯏ ꯃꯇꯝꯁꯨ ꯃꯥꯡꯍꯟꯗꯕ, ꯁꯥꯏꯖꯁꯤꯡꯁꯨ ꯉꯥꯏꯍꯥꯛ ꯂꯩꯔ ꯄꯣꯛꯈꯥꯏ ꯌꯦꯡꯕ ꯌꯥꯕ ꯌꯥꯝꯅ ꯑꯩꯈꯣꯏꯒꯤ ꯐ꯭ꯔꯦꯁ ꯑꯍꯥꯟꯕꯁꯤ ꯍꯣꯠꯅꯔꯛꯄꯗꯣ ꯑꯗꯨ ꯇꯧꯋꯦ꯫ ꯑꯗꯨ ꯌꯥꯝꯅ ꯅꯨꯡꯉꯥꯏꯇꯕ ꯑꯩꯉꯣꯟꯗ ꯐꯤꯜ ꯇꯧꯋꯦ꯫ ꯑꯗꯨ ꯃꯇꯝꯗꯨ ꯑꯩ ꯅꯤꯡꯁꯤꯡꯉꯛꯑꯦ ꯑꯩꯈꯣꯏ ꯅꯝꯕꯨꯜ ꯇꯨꯔꯦꯜꯁꯤ ꯂꯩꯍꯧꯔꯤꯕ ꯐꯤꯕꯝ꯫ ꯑꯩꯈꯣꯏ ꯅꯝꯕꯨꯜ ꯇꯨꯔꯦꯜꯁꯤꯁꯨ ꯐꯖꯅ ꯁꯦꯝꯃ ꯑꯗꯨꯃꯥꯏꯅꯒ ꯂꯩꯔꯒ ꯅꯥꯀꯟꯁꯤ ꯁꯥꯏꯀꯜꯒ ꯊꯧꯔꯒ ꯋꯥꯀꯤꯡꯒ ꯆꯠꯍꯟꯕ, ꯑꯉꯥꯡ ꯑꯍꯟꯁꯤꯡꯁꯤ ꯈꯣꯡꯒ ꯆꯠꯂꯒ ꯑꯗꯨꯒꯤ ꯏꯟꯚꯥꯏꯔꯟꯃꯦꯟꯒꯤ ꯑꯁꯦꯡꯕ ꯃꯑꯣꯡꯗꯨ ꯎꯠꯄ ꯃꯇꯝꯗ ꯁꯤ ꯑꯩꯈꯣꯏ ꯌꯥꯝ ꯁꯥꯃꯨ ꯁꯪꯗꯒꯤꯅ ꯏꯚꯟ ꯆꯠꯈꯤꯕꯁꯤꯅ ꯂꯣꯛꯇꯥꯛ ꯇꯥꯟꯅ ꯖꯒꯥ ꯐꯥꯎ ꯌꯥꯝ ꯁꯥꯡꯕꯁꯨ ꯅꯠꯇꯦ꯫ ꯐꯖꯅ ꯍꯧꯖꯤꯛ ꯁꯦꯝꯒꯠꯂꯛꯄ ꯔꯤꯚꯔꯒꯤ, ꯅꯝꯕꯨꯜ ꯔꯤꯚꯔꯒꯤ ꯄ꯭ꯔꯣꯖꯦꯛ ꯂꯥꯛꯑꯦ꯫ ꯑꯗꯨꯗꯤ ꯐꯖꯅ ꯁꯦꯝꯃꯒ ꯆꯨꯝꯅꯒꯤ ꯄ꯭ꯂꯥꯁꯇꯤꯛ ꯍꯨꯟꯗꯣꯛꯄ, ꯂꯩꯕ ꯐꯠꯇꯕ ꯍꯨꯟꯗꯣꯛꯏꯕꯁꯤ ꯍꯨꯟꯗꯣꯛꯄꯗ ꯅꯠꯇꯕꯗ ꯃꯁꯤꯒꯤꯁꯤꯗ ꯐꯖꯅ ꯑꯩꯈꯣꯏꯒꯤ ꯌꯥꯝꯅ ꯑꯩꯈꯣꯏ ꯑꯁꯤꯒꯨꯝꯕꯒꯤ ꯋꯥꯀꯤꯡ ꯆꯠꯄꯒꯤ ꯑꯩꯈꯣꯏ ꯑꯦꯛꯁꯤꯗꯦꯟ ꯊꯣꯛꯇꯅꯕ ꯒꯥꯔꯤ ꯆꯦꯟꯐꯝꯒꯤ ꯖꯒꯥ ꯈꯥꯛꯂꯒ ꯁꯥꯏꯀꯜꯒꯤ ꯀꯩꯒꯤ ꯈꯣꯡ ꯂꯝꯕꯤꯒꯤ ꯊꯝꯃꯒ ꯃꯁꯤꯗ ꯃꯣꯔꯅꯤꯡꯒꯤ ꯋꯥꯛ ꯆꯠꯄ ꯈꯣꯠꯄ ꯑꯗꯩ ꯕꯖꯥꯔꯒꯤ ꯐꯖꯕꯁꯨ ꯑꯣꯏꯕ ꯏꯃꯥꯟꯅꯕ ꯃꯅꯨꯡꯗ ꯑꯩꯈꯣꯏ ꯁꯤꯇꯤꯗ ꯍꯧꯖꯤꯛꯁꯤ ꯏꯁꯤꯡ ꯐꯤꯕꯝꯁꯤ ꯌꯥꯝꯃꯛꯇ꯭ꯔꯦ꯫ ꯀꯪꯂꯥꯒꯤ ꯂꯩꯕ ꯈꯔ ꯑꯗꯒꯤ ꯂꯝꯐꯦꯜꯒꯤ ꯃꯇꯦꯛ ꯈꯤꯇꯪ ꯉꯥꯏꯁꯤꯜꯂꯛꯑꯦ꯫ ꯃꯔꯝꯗꯤ ꯂꯪꯁꯤ ꯑꯩꯈꯣꯏ ꯁꯤ ꯐꯠꯇꯕ ꯑꯗꯨꯒ ꯒ꯭ꯌꯥꯁꯀꯤ ꯀꯔꯤꯒꯤ ꯃꯩꯈꯨꯒꯤ ꯃꯌꯥꯝ ꯁꯤꯗ ꯌꯥꯎꯔꯤꯕ ꯃꯌꯥꯝꯁꯤꯡꯁꯤꯒꯤ ꯃꯁꯤ ꯄ꯭ꯌꯨꯔꯤꯐꯥꯏ ꯇꯧꯅꯅꯕꯒꯤ, ꯏꯁꯤꯡ ꯇꯧꯅꯅꯕꯒꯤ ꯖꯒꯥꯁꯤꯡ ꯃꯄꯥꯟꯗꯒꯤ ꯀꯥꯡꯕꯨꯅꯗꯤ ꯌꯥꯝ ꯀꯜꯂꯛꯄ ꯑꯃꯅꯤ꯫ ꯌꯣꯠꯁꯤ ꯒ꯭ꯔꯤꯅꯔꯤ, ꯒ꯭ꯔꯤꯅꯔꯤ, ꯒ꯭ꯔꯤꯅꯔꯤ ꯍꯥꯏꯖꯤꯟꯕ꯫ ꯑꯣꯖꯥ ꯑꯔꯥꯅꯥ ꯁꯥꯇꯦꯀꯔ ꯍꯣꯏ, ꯗꯥꯏꯔꯦꯛꯇꯔ ꯑꯣꯐ ꯏꯟꯚꯥꯏꯔꯟꯃꯦꯟ ꯑꯦꯟ ꯏꯀꯣꯂꯣꯖꯤꯒꯤ ꯂꯥꯏꯔꯤꯛ ꯑꯩꯅ ꯇꯃꯦꯡꯂꯣꯡꯒꯤ ꯂꯦꯟꯁꯀꯦꯞ ꯑꯃ ꯐꯣꯇꯣ ꯊꯥꯔꯨꯕꯅꯦ꯫ ꯃꯗꯨ ꯎꯕꯗ ꯃꯥꯅ ꯈꯤꯇꯪ ꯂꯩꯔꯝꯃꯦ꯫ Doctor Arjun, you are very, very lucky. Yours is greenery and greenery and greenery. But we are in a mix of carbon dioxide in Delhi city. ꯄꯦꯟꯗꯕ ꯐꯣꯡꯗꯣꯛꯏꯅꯦ ꯁꯤ꯫ ꯔꯤꯌꯦꯜ ꯁꯤꯆꯨꯋꯦꯁꯟꯁꯤꯗ ꯃꯣꯏꯅ ꯍꯥꯏꯕꯤꯕꯗꯨ ꯌꯧꯔꯕ ꯌꯧꯗ꯭ꯔꯤꯕ ꯍꯥꯏꯕꯒꯤ ꯀ꯭ꯋꯦꯁꯟꯅꯦꯕꯜ ꯑꯃ ꯂꯩ꯫ ꯃꯁꯤ ꯑꯩꯈꯣꯏ ꯋꯥꯛ ꯇꯧꯕ ꯗꯔꯀꯥꯔ ꯑꯣꯏ꯫ ꯃꯃꯥꯡꯗ ꯑꯣꯖꯥ ꯇꯤ ꯒꯣꯕꯤꯟꯗ ꯁꯔꯃ ꯍꯥꯏꯒꯤ ꯁꯔꯃ ꯌꯥꯎꯅ ꯒꯧꯍꯥꯇꯤ ꯌꯨꯅꯤꯚꯔꯁꯤꯇꯤꯒꯤ ꯔꯤꯐ꯭ꯔꯦꯁꯔ ꯀꯣꯔꯁ ꯑꯃ ꯂꯩꯔꯝꯃꯤ ꯁꯥꯏꯟꯁꯀꯤ꯫ ꯌꯥꯝ ꯅꯨꯡꯉꯥꯏꯈꯤ ꯃꯗꯨꯒꯤ ꯀꯣꯔꯁ꯫ ꯌꯥꯝꯅ ꯑꯩꯉꯣꯟꯗ ꯍꯧꯖꯤꯛꯐꯥꯎ ꯀꯥꯎꯗ꯭ꯔꯤꯁꯤ ꯑꯅꯤꯈꯛꯅꯤ꯫ ꯑꯃꯅ ꯅꯨꯄꯥ ꯃꯆꯥ ꯑꯃꯈꯛ ꯂꯩ꯫ ꯃꯥꯗꯤ ꯔꯤꯁꯣꯔꯁ ꯄꯥꯔꯁꯟꯁꯨ ꯅꯠꯇꯦ꯫ ꯏꯆꯝ ꯆꯝꯕ ꯃꯥꯒꯤ ꯍꯣꯕꯤ ꯍꯥꯏꯇꯥꯔꯦ, ꯐꯣꯇꯣꯒ꯭ꯔꯥꯐꯔꯅꯤ꯫ ꯄꯥꯟ ꯕꯖꯥꯔꯗꯒꯤ꯫ ꯃꯥ ꯂꯥꯛꯑꯒ ꯑꯩꯈꯣꯏ ꯂꯦꯛꯆꯔ ꯇꯧꯔꯤ ꯃꯔꯛꯁꯤꯗ ꯍꯥꯏ, "ꯁꯥꯔ, ꯑꯩꯁꯨ ꯁ꯭ꯂꯥꯏꯗ ꯈꯤꯇꯪ ꯎꯠꯆꯒꯦꯅ" ꯍꯥꯏꯕ꯫ ꯑꯩꯈꯣꯏ ꯀꯣꯟꯚꯦꯅꯔ, ꯑꯩꯈꯣꯏ ꯁꯥꯔ, ꯑꯩꯈꯣꯏ ꯇꯥꯛꯄꯤꯔꯛꯄ ꯑꯣꯖꯥ ꯑꯍꯟ꯫ ꯃꯥꯅ, "ꯑꯦ, ꯌꯥꯏ, ꯀꯩꯁꯨ ꯀꯥꯏꯗꯦ"꯫ ꯕ꯭ꯔꯍ꯭ꯃꯄꯨꯇ꯭ꯔꯒꯤ ꯍꯧꯔꯛꯐꯝ ꯊꯤꯕ ꯃꯥꯁꯦ꯫ ꯄꯥꯟ ꯕꯖꯥꯔꯒꯤ ꯕ꯭ꯔꯍ꯭ꯃꯄꯨꯇ꯭ꯔ ꯁꯤꯗꯒꯤ ꯆꯠꯂꯒ ꯀꯩꯂꯥꯁ ꯌꯧꯗꯣꯏꯅꯦ꯫ ꯃꯁꯤꯅ ꯃꯥꯅ ꯊꯦꯡꯅꯔꯛꯈꯤꯕ, ꯃꯥꯗꯤ ꯇꯁꯦꯡꯕꯗꯤ ꯁꯥꯏꯟꯇꯤꯁ ꯅꯠꯇꯦꯕ꯫ ꯊꯦꯡꯅ ꯐꯖ ꯐꯖꯕ ꯐꯣꯇꯣ ꯃꯌꯥꯝꯁꯦ ꯂꯤꯕ ꯊꯤꯒꯗꯣꯏꯅꯦ꯫ ꯕ꯭ꯔꯍ꯭ꯃꯄꯨꯇ꯭ꯔꯒꯤ ꯁꯔꯨꯛ ꯑꯃ ꯊꯤꯗꯣꯏꯅꯦ꯫ ꯍꯤꯃꯥꯂꯌꯟꯗ ꯀꯥꯗꯣꯏꯅꯦꯕ꯫ ꯃꯗꯨꯗ ꯃꯥꯒꯤ ꯇꯨꯔꯦꯟ ꯊꯤꯕ ꯈꯛꯇ ꯅꯠꯇꯕꯗ, ꯃꯥꯅ ꯃꯗꯨꯗ ꯊꯦꯡꯅꯔꯛꯄ ꯕꯇꯔꯐ꯭ꯂꯥꯏꯒꯤ, ꯑꯗꯒꯤ ꯄꯥꯝꯕꯤꯒꯤ, ꯎꯆꯦꯛ ꯋꯥꯌꯥꯒꯤ, ꯃꯗꯨꯒꯤ ꯊꯦꯡꯅ ꯊꯦꯡꯅꯕ ꯀꯜꯆꯔ ꯃꯌꯥꯝ, ꯀꯝꯃꯨꯅꯤꯇꯤ ꯃꯌꯥꯝ, ꯃꯌꯥꯝꯁꯤ ꯃꯥ ꯎꯠꯄꯅꯦ꯫ ꯌꯥꯝ ꯁꯥꯡꯅ ꯎꯠꯂꯦ꯫ ꯑꯗꯨ ꯉꯁꯥꯏꯒꯤ ꯂꯥꯁꯇ ꯀꯩꯂꯥꯁꯁꯦ ꯂꯣꯏꯁꯤꯟꯕ꯫ ꯑꯗꯨ ꯂꯣꯏꯁꯤꯟꯕ ꯃꯇꯝꯗ ꯃꯥꯅ ꯎꯠꯄ ꯐꯤꯂꯝ ꯃꯌꯥꯝ ꯁꯨꯝ ꯌꯦꯡꯉꯀꯥꯟꯗ ꯑꯩꯈꯣꯏꯁꯦ ꯀꯩꯂꯥꯁꯀꯤ ꯃꯊꯛꯇꯒꯤꯀꯣ, ꯃꯊꯛꯇ ꯂꯩꯕꯒꯤ ꯁ꯭ꯇꯦꯖ ꯋꯥꯈꯜ ꯐꯥꯎꯍꯜꯂꯦ꯫ ꯄꯦꯜꯂꯦ꯫